ꯂꯩꯖꯕ ꯑꯃꯃꯝꯒꯤꯗꯤ ꯑꯔꯨ ꯑꯍꯦꯟ ꯀꯌꯥꯅꯤ꯫ ꯂꯥꯏꯔꯖꯕ ꯑꯩꯈꯣꯏꯒꯤꯗꯤ ꯅꯤꯡꯖꯕꯇ ꯉꯥꯏꯕꯅꯤ꯫ ꯃꯌꯥꯝ, ꯉꯁꯤꯁꯦ ꯆꯥꯛꯀꯧꯕ ꯅꯨꯃꯤꯠꯅꯦ꯫ ꯑꯗꯣ 23rd October. ꯑꯗꯣ ꯉꯥꯁꯦ ꯑꯩꯈꯣꯏ ꯊꯣꯡꯒꯥꯟꯗ ꯑꯌꯨꯛ ꯉꯟꯇꯥ ꯍꯧꯒꯠꯂꯛꯄꯁꯤꯗ ꯌꯣꯜ ꯂꯩꯔꯝꯃꯦ꯫ ꯉꯟꯇꯥꯅ ꯂꯧꯁꯜꯂꯦ꯫ ꯑꯗꯨꯒ ꯑꯩꯈꯣꯏ ꯀꯀꯥ ꯍꯣꯏꯗ, ꯑꯩꯈꯣꯏ ꯀꯀꯥ ꯇꯧꯔꯒ ꯁꯦꯝꯕ ꯍꯧꯔꯦ꯫ ꯃꯀꯨ ꯀꯩꯀꯥ ꯇꯧꯔ ꯁꯦꯝꯕ ꯍꯧꯔꯦ ꯑꯩꯈꯣꯏ ꯀꯀꯥꯅ꯫ ꯑꯗꯣ ꯉꯥꯅꯨꯁꯦ ꯑꯍꯨꯝ ꯑꯃ ꯂꯧꯁꯜꯂꯨꯔꯦ꯫ ꯉꯥꯅꯨ ꯑꯍꯨꯝ ꯑꯃ ꯂꯧꯔꯦ꯫ ꯑꯗꯣ ꯑꯩꯈꯣꯏꯅ ꯃꯇꯨ ꯀꯩꯀꯥ ꯁꯦꯝꯕ ꯈꯣꯠꯄ ꯇꯧꯔꯦ꯫ ꯑꯩꯈꯣꯏ ꯀꯀꯥ ꯍꯣꯏ ꯄꯨꯟꯅ ꯇꯧꯔ ꯁꯦꯝꯃꯤꯟꯅꯔꯦ꯫ ꯑꯩꯈꯣꯏ ꯕꯥꯆꯧ ꯍꯣꯏ ꯀꯩ ꯍꯣꯏ ꯑꯩꯈꯣꯏ ꯀꯀꯥ ꯄꯨꯟꯅ ꯁꯦꯝꯃꯦ꯫ ꯑꯗꯣ ꯉꯥꯅꯨꯁꯦ ꯐꯖꯅ ꯊꯣꯡꯉꯦ ꯍꯥꯏꯇꯥꯔꯦ꯫ ꯌꯥꯝ ꯊꯤꯅ ꯍꯥꯎꯕ ꯍꯥꯏꯇꯥꯔꯦ꯫ ꯁꯤꯅ ꯑꯩꯈꯣꯏ ꯕꯥꯅꯦ꯫ ꯑꯩꯈꯣꯏ ꯕꯥꯅ ꯉꯥꯅꯨꯁꯦ ꯐꯖꯅ ꯊꯣꯡꯉꯦ꯫ ꯑꯗꯨꯒ ꯇꯤꯜꯍꯧ ꯆꯅꯝꯁꯦ ꯑꯩꯈꯣꯏ ꯆꯦ ꯍꯣꯏ, ꯑꯩꯈꯣꯏ ꯆꯦ ꯍꯣꯏ ꯇꯤꯟꯅꯕ ꯈꯔ ꯑꯩꯈꯣꯏ ꯁꯦꯝꯃꯦ꯫ ꯑꯩꯈꯣꯏ ꯏꯆꯟꯅꯨꯄꯤ ꯀꯩꯀꯥ ꯇꯧꯔ ꯁꯤꯅ ꯉꯥꯅꯨꯅꯦ꯫ ꯉꯥꯅꯨꯁꯦ ꯐꯖꯅ ꯁꯦꯝꯇꯠꯂꯦ꯫ ꯑꯩꯈꯣꯏ ꯀꯥꯅꯥꯎꯅ ꯉꯥꯁꯦ ꯇꯥꯎꯔꯒ ꯇꯥꯎꯊꯣꯡ ꯊꯣꯡꯗꯣꯏꯅꯦꯕ ꯉꯥꯁꯦ꯫ ꯑꯗꯣ ꯁꯤ ꯑꯩꯈꯣꯏ ꯕꯪꯅꯦ꯫ ꯕꯪꯅ ꯉꯥꯁꯦ ꯇꯥꯎꯊꯣꯡ ꯊꯣꯡꯕꯅꯦ ꯃꯥꯅ꯫ ꯑꯗꯣ ꯉꯥꯅꯨ ꯌꯦꯜꯂꯤ ꯍꯧꯖꯤꯛ꯫ ꯑꯗꯣ ꯆꯥꯛ ꯊꯤꯕ ꯍꯧꯔꯦ ꯑꯩꯈꯣꯏ ꯃꯥ, ꯑꯩꯈꯣꯏ ꯆꯦ ꯍꯣꯏ꯫ ꯑꯗꯒꯤ ꯃꯁꯤ ꯉꯥꯅꯨꯁꯦ ꯐꯖ ꯍꯥꯎꯕ ꯍꯥꯏꯇꯥꯔꯦ ꯅꯨꯃꯤꯠꯁꯤꯒꯤ꯫ ꯏꯔꯣꯝꯕ ꯑꯃ, ꯉꯥꯅꯨ ꯑꯃ, ꯑꯗꯒꯤ ꯇꯥꯎꯊꯣꯡ ꯑꯃ ꯇꯧꯔꯦ꯫ ꯌꯥꯝꯅꯗꯤ ꯇꯧꯗ꯭ꯔꯦ꯫ ꯑꯗꯣ ꯚꯤꯗꯤꯑꯣꯁꯦ ꯑꯩ ꯐꯖꯅ ꯅꯝꯍꯧꯗ꯭ꯔꯦ, ꯐꯖꯅ ꯅꯝꯍꯧꯗ꯭ꯔꯦ꯫ ꯑꯩꯈꯣꯏ ꯅꯦ ꯍꯣꯏ ꯀꯩꯀꯥ ꯂꯥꯛꯄ ꯗꯈꯤꯅꯥ ꯇꯧꯕ ꯑꯝꯇ ꯅꯝꯍꯧꯗ꯭ꯔꯦ꯫ ꯐꯣꯟꯁꯦ ꯑꯣꯐ ꯇꯥꯈꯤꯕ꯫ ꯑꯗꯒꯤ ꯀꯩꯅꯣ, ꯑꯩꯁꯦ ꯗꯤꯋꯥꯂꯤ ꯊꯥ ꯂꯩꯈꯤꯕ ꯍꯥꯏꯇꯥꯔꯦ꯫ ꯑꯗꯨ ꯑꯣꯐ ꯇꯥꯈꯤꯕ꯫ ꯑꯗꯨ ꯐꯖꯅ ꯅꯝꯍꯧꯗ꯭ꯔꯦ꯫ ꯑꯗꯣ ꯅꯝꯍꯧꯕ ꯈꯔꯁꯦ ꯑꯩꯅ ꯁꯨꯝ ꯃꯦꯃꯣꯔꯤ ꯑꯣꯏꯅꯕ ꯊꯥꯒꯠꯄꯅꯦ꯫ ꯑꯩꯈꯣꯏ ꯕꯥꯏ ꯃꯆꯤꯟ ꯃꯅꯥꯎ ꯉꯥꯛꯇꯅꯦ ꯁꯤꯅ꯫ ꯄꯨꯂꯞ ꯆꯥꯃꯤꯟꯅꯔꯦ꯫ ꯏꯅꯥꯎꯄꯥꯁꯤꯡꯅꯦ ꯁꯤꯅ꯫ ꯑꯩꯈꯣꯏ ꯀꯀꯥꯒꯤ ꯃꯆꯥ, ꯕꯥꯆꯧ ꯃꯆꯥ ꯂꯣꯏ ꯁꯨꯔꯦ ꯈꯔ꯫ ꯑꯗꯨꯒ ꯁꯤꯅ ꯑꯩꯈꯣꯏ ꯅꯦꯒꯤ ꯅꯨꯄꯥꯅꯤ, ꯃꯥꯝꯃ ꯍꯥꯏꯇꯥꯔꯦ꯫ ꯁꯤꯅ ꯃꯥꯝꯃꯒꯤ ꯃꯆꯥ, ꯑꯩꯈꯣꯏ ꯅꯦꯒꯤ꯫ ꯃꯌꯥꯡꯁꯦ ꯈꯔ ꯀꯪꯉꯦ ꯅꯥꯕꯒꯤꯀꯣ꯫ ꯃꯌꯥꯝ, ꯚꯤꯗꯤꯑꯣꯁꯦ ꯁ꯭ꯋꯥꯏꯗ ꯂꯣꯏꯁꯤꯜꯂꯒꯦ꯫